ꯃꯌꯥꯝ ꯋꯦꯗꯔꯁꯤꯒ ꯁꯤ ꯑꯣꯏ ꯇꯧꯔꯁꯤꯔꯣ ꯁꯦꯕꯣꯠ ꯂꯩꯔꯤꯁꯤꯗ ꯃꯨꯁꯜꯂꯤ ꯑꯩꯅ ꯑꯁꯦꯡꯕ ꯎꯕꯗꯤ ꯉꯧꯊꯣꯛꯏ ꯑꯗꯨ ꯀꯩꯅꯣ ꯃꯌꯥꯝ ꯅꯨꯡꯉꯥꯏꯕꯤꯔꯤꯕꯣ ꯃꯌꯥꯝ ꯑꯩꯁꯨ ꯑꯗꯨꯝ ꯅꯨꯡꯉꯥꯏꯖꯔꯤꯀꯣ ꯃꯌꯥꯝ ꯑꯗꯨꯝ ꯅꯨꯡꯉꯥꯏꯅ ꯑꯗꯨꯝ ꯂꯩꯃꯤꯟꯅꯁꯦ ꯁꯨꯃꯥꯏꯅ ꯇꯧꯕꯅꯦ ꯉꯁꯤ ꯚꯤꯗꯤꯑꯣꯁꯦ ꯀꯃꯥꯏꯅ ꯇꯧꯕ ꯚꯤꯗꯤꯑꯣꯅꯣꯗ ꯁꯨꯝ ꯆꯝꯅꯩ ꯁꯨꯝ ꯕ꯭ꯂꯣꯛ ꯅꯝꯖꯕꯅꯤꯀꯣ ꯉꯁꯤꯁꯦ ꯑꯗꯨꯝ ꯀꯩꯀꯩ ꯅꯝꯃꯛꯀꯦ ꯑꯗꯣ ꯑꯩ ꯑꯗꯨꯝ ꯀꯩꯅꯣ ꯑꯩꯈꯣꯏ ꯃꯥꯒꯤ ꯆꯥꯛ ꯊꯣꯡꯕ ꯈꯣꯠꯄ ꯑꯗꯨꯝ ꯑꯗꯨꯗꯒꯤ ꯁꯨꯝ ꯍꯤꯡꯒꯣꯜꯗ ꯀꯩꯀꯩ ꯍꯧꯋꯤ ꯑꯗꯨꯗꯣ ꯑꯗꯨꯝ ꯌꯦꯡꯉꯁꯦ ꯉꯁꯤꯒꯤꯗꯤ ꯌꯥꯝꯅ ꯇꯦꯟꯅ ꯇꯧꯔꯒꯦ ꯑꯗꯨꯒ ꯍꯧꯖꯤꯛꯀꯤ ꯑꯩ ꯍꯧꯖꯤꯛ ꯀꯩꯅꯣ ꯊꯔꯣꯏ ꯆꯦꯂꯦꯟꯖ ꯇꯧꯔꯤꯉꯩꯒꯤ ꯑꯩꯈꯣꯏ ꯃꯥ ꯈꯣꯏꯅꯤ ꯆꯦꯂꯦꯟꯖ ꯇꯧꯔꯤꯉꯩꯒꯤꯀꯣ ꯀꯩꯅꯣ ꯊꯔꯣꯏ ꯄꯨꯕꯤꯔꯛꯑꯣꯅꯗꯤ ꯑꯍꯟꯗꯒꯤꯗꯤ ꯍꯥꯏꯈ꯭ꯔꯦꯕꯀꯣ ꯑꯗꯨꯗꯣ ꯄꯨꯔꯛꯑꯀꯥꯟꯗ ꯑꯩ ꯊꯔꯣꯏ ꯆꯦꯂꯦꯟꯖ ꯇꯧꯔꯛꯑꯒꯦ ꯍꯟꯗꯛꯁꯦ ꯚꯤꯗꯤꯑꯣ ꯅꯝꯕꯁꯦ ꯑꯃꯨꯛ ꯀꯩꯅꯣ ꯏꯃꯥꯟꯅꯕꯒꯤ ꯆꯦꯅꯦꯜ ꯑꯃ ꯂꯩꯌꯦꯕꯀꯣ ꯃꯥꯏꯗ ꯑꯃꯨꯛ ꯅꯝꯃꯤꯟꯅꯕ ꯑꯩꯒꯤꯗ ꯑꯃꯨꯛ ꯅꯝꯃꯤꯟꯅꯕ ꯇꯧꯕꯅꯦꯕ ꯑꯗꯣ ꯑꯗꯨꯝ ꯑꯩꯈꯣꯏꯅꯤ ꯑꯗꯨꯝ ꯅꯝꯃꯤꯟꯅꯔꯒꯦ ꯆꯥꯡ ꯅꯥꯏꯅ ꯑꯗꯨꯝ ꯊꯥꯒꯠꯂꯛꯀꯦ ꯚꯤꯗꯤꯑꯣꯁꯦ ꯑꯗꯨꯝ ꯌꯦꯡꯉꯁꯦ ꯃꯌꯥꯝ ꯍꯣꯔꯦꯟ ꯑꯗꯨꯝ ꯍꯧꯖꯤꯛꯀꯤ ꯑꯣꯏꯅꯗꯤ ꯍꯤꯡꯒꯣꯜꯗ ꯀꯩꯀꯩ ꯍꯧꯋꯤꯗꯣ ꯑꯗꯨꯝ ꯌꯦꯡꯍꯜꯂꯒꯦꯀꯣ ꯃꯌꯥꯝ ꯎꯠꯆꯔꯒꯦ ꯃꯌꯥꯝ ꯑꯩꯈꯣꯏꯁꯦ ꯀꯩꯅꯣꯅꯦ ꯁꯧꯒ꯭ꯔꯤꯗꯤ ꯑꯗꯨꯝ ꯃꯔꯥꯡ ꯀꯥꯏꯅ ꯐꯪꯉꯤ ꯁꯧꯒ꯭ꯔꯤꯗꯤ ꯑꯗꯨꯝ ꯁꯧꯒ꯭ꯔꯤ ꯀꯩꯅꯣ ꯍꯥꯟꯅ ꯊꯥꯈꯤꯕꯒꯤ ꯃꯔꯨ ꯂꯩꯍꯧꯕꯗꯣ ꯑꯗꯨꯅ ꯑꯗꯨꯝ ꯇꯧꯔꯛꯄꯅꯦ ꯑꯗꯨꯒ ꯃꯌꯥꯝꯁꯨ ꯑꯩꯈꯣꯏ ꯁꯤ ꯅꯠꯇꯕ ꯑꯩꯈꯣꯏ ꯀꯩꯅꯣ ꯎꯃꯣꯔꯣꯛ ꯌꯥꯝ ꯍꯧꯋꯦꯕꯀꯣ ꯎꯃꯣꯔꯣꯛꯁꯦ ꯀꯃꯥꯏꯅ ꯇꯧꯒꯦꯗ ꯑꯗꯨꯝ ꯎꯃꯣꯔꯣꯛꯁꯦ ꯀꯃꯥꯏꯅ ꯇꯧꯒꯦꯗ ꯑꯗꯨꯝ ꯀꯩꯅꯣ ꯃꯇꯦꯛ ꯑꯃ ꯀꯩꯅꯣ ꯀꯪꯉꯦꯅ ꯑꯗꯨꯒ ꯑꯗꯨꯝ ꯄꯠꯂ ꯄꯠꯂꯒ ꯇꯥꯔꯛꯄꯤꯅꯦ ꯇꯧꯔꯤꯁꯦ ꯀꯩꯒꯤꯅꯣꯗꯤ ꯈꯪꯗꯦ ꯃꯣꯏ ꯑꯗꯨꯝ ꯎꯃꯣꯔꯣꯛꯁꯦ ꯇꯠꯂ ꯇꯥꯔꯛꯑꯦ ꯎꯃꯣꯔꯣꯛꯁꯦ ꯀꯃꯥꯏꯅ ꯇꯧꯔꯤꯅꯣ ꯒ꯭ꯌꯥꯟꯒ ꯇꯥꯗꯦ ꯑꯗꯨꯝ ꯀꯪꯁꯤꯜꯂꯛꯄꯩ ꯇꯥꯏꯞ ꯇꯧꯋꯦ ꯃꯌꯥꯝ ꯋꯦꯗꯔꯁꯤꯒ ꯁꯤ ꯑꯣꯏ ꯇꯧꯔꯁꯤꯔꯣ ꯐꯥꯒꯤ ꯇꯧꯅꯤ ꯑꯩꯈꯣꯏ ꯅꯠꯇꯦꯀꯣ ꯁꯤꯒꯤ ꯉꯥꯅꯨꯁꯦ ꯐꯥꯒꯤ ꯇꯧꯅꯤꯀꯣ ꯁꯤ ꯑꯩꯈꯣꯏ ꯉꯥꯅꯨ ꯅꯠꯇꯦ ꯑꯗꯨꯝ ꯐꯖꯔꯦ ꯁ꯭ꯋꯥꯏꯁꯤꯗꯤ ꯑꯗꯨꯝ ꯌꯥꯗ꯭ꯔꯦ ꯑꯗꯒꯤ ꯁ꯭ꯋꯥꯏꯗ ꯆꯨꯖꯥꯛꯁꯦ ꯑꯗꯨꯝ ꯈꯔ ꯊꯥꯔꯦ ꯑꯗꯨꯒ ꯁꯤꯁꯦ ꯀꯩꯅꯣ ꯍꯋꯥꯡꯕꯤ ꯍꯥꯏꯕ꯭ꯔꯥ ꯀꯩꯅꯣ ꯍꯋꯥꯏ ꯑꯁꯥꯡꯕꯤ ꯍꯥꯏꯕ꯭ꯔꯥ ꯑꯗꯨꯗꯨꯅꯦꯕ ꯆꯨꯖꯥꯛꯁꯦ ꯑꯗꯨꯝ ꯊꯥꯔꯦ ꯑꯗꯨꯒ ꯁꯤꯗ ꯁꯦꯕꯣꯠ ꯂꯩꯔꯤꯁꯤꯗ ꯋꯦꯗꯔꯁꯤ ꯕꯦꯔꯥꯡꯁꯤ ꯀꯥꯏ ꯍꯥꯏꯕ ꯋꯦꯗꯔꯁꯦ ꯀꯩꯅꯣ ꯅꯣꯡ ꯑꯃꯨꯛ ꯇꯥ ꯑꯃꯨꯛ ꯆꯨ ꯑꯃꯨꯛ ꯂꯦꯞ ꯇꯧꯔꯦ ꯑꯗꯨ ꯐꯧ ꯍꯨꯟꯈꯤꯕꯗꯤ ꯂꯧ ꯍꯨꯟꯈꯤꯕ ꯀꯥꯡꯕꯨꯗꯨꯗꯤ ꯑꯗꯨꯝ ꯏꯁꯤꯡ ꯆꯥꯎꯔꯒꯗꯤ ꯄꯨꯝꯃꯤ ꯑꯗꯨꯗꯣ ꯅꯣꯡꯁꯤ ꯇꯥꯍꯟꯅꯤꯡꯗꯦ ꯀꯩꯅꯣꯗꯗꯤ ꯑꯁꯦꯡꯕꯗꯗꯤ ꯍꯩꯒꯦ ꯑꯗꯨꯝ ꯌꯦꯡꯉꯁꯦ ꯃꯌꯥꯝ ꯃꯈꯥ ꯇꯥꯕ ꯅꯝꯃꯛꯑꯒꯦ ꯀꯩ ꯊꯣꯡꯗꯣꯏꯅꯣ ꯁꯦꯕꯣꯠ ꯊꯣꯡꯗꯣꯏꯅꯦ ꯀꯩꯅꯣꯅꯦ ꯑꯩꯈꯣꯏ ꯃꯥꯁꯦ ꯐꯣꯟꯗ ꯀꯩꯅꯣ ꯇꯧꯔꯤꯁꯤꯕꯣ ꯃꯨꯁꯜꯂꯤ ꯑꯩꯅ ꯑꯁꯦꯡꯕ ꯎꯕꯗꯤ ꯉꯧꯊꯣꯛꯏ ꯑꯗꯨ ꯀꯩꯅꯣ ꯍꯥꯏꯕꯗꯣ ꯀꯔꯝꯀꯥꯟ ꯄꯣꯛꯅꯤ ꯍꯥꯏꯅꯣ ꯈꯪꯗꯦ ꯉꯁꯤ ꯄꯣꯔꯛꯑꯣꯗꯤ ꯍꯥꯏꯈꯤꯕꯅꯦ ꯀꯩꯅꯣ ꯃꯆꯥ ꯀꯔꯤ ꯃꯤꯠꯌꯦꯡꯅꯣ ꯍꯥ ꯂꯥꯟꯖꯗꯕ ꯁꯥ ꯇꯨꯃꯤꯟꯅ ꯂꯩꯌꯣ ꯍꯨꯏ ꯑꯣꯏ ꯊꯔꯣꯏ ꯆꯦꯂꯦꯟꯖꯇꯣ ꯑꯩꯈꯣꯏ ꯃꯥꯅ ꯉꯝꯒꯗ꯭ꯔꯥ ꯑꯩꯅ ꯉꯝꯒꯗ꯭ꯔꯥ ꯈꯪꯗꯦꯗ ꯀꯩꯅꯣꯅꯦ ꯑꯗꯨꯝ ꯚꯤꯗꯤꯑꯣꯗꯣ ꯇꯧꯔꯀꯥꯟꯗ ꯑꯗꯨꯝ ꯍꯥꯏꯔꯛꯑꯒꯦ ꯀꯩꯅꯣꯗꯣ ꯆꯦꯂꯦꯟꯖꯀꯤ ꯃꯑꯣꯡꯗꯣ ꯑꯗꯨꯝ ꯍꯥꯏꯔꯛꯑꯒꯦꯕ ꯑꯗꯣ ꯍꯧꯖꯤꯛꯇꯤ ꯍꯥꯏꯔꯔꯣꯏꯒꯦ ꯆꯦꯂꯦꯟꯖ ꯇꯧꯅꯤꯗꯤ ꯑꯗꯨꯝ ꯀꯩꯅꯣ ꯈꯪꯍꯜꯂꯒꯦ ꯑꯗꯨꯝ ꯃꯆꯨ ꯊꯥꯛꯇꯔꯦ ꯍꯥꯎꯗꯣꯏꯔꯥ ꯍꯥꯗꯤ ꯍꯥꯔꯤ ꯉꯁꯥꯏꯗꯩꯅꯦ ꯑꯗꯨꯝ ꯍꯥ ꯂꯩꯔꯤ